ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯃ꯭ꯌꯥꯟꯃꯥꯔꯒꯤ ꯃꯤꯆꯝꯁꯤꯡꯗ ꯑꯣꯠ ꯅꯩꯔꯤꯕ ꯑꯁꯤꯒꯤ ꯃꯥꯌꯣꯛꯇ UNO ꯑꯃꯗꯤ ꯏꯟꯗꯤꯌꯥ ꯂꯩꯉꯥꯛꯇ ꯆꯦꯔꯣꯜ ꯊꯥꯗꯨꯅ ꯋꯥꯀꯠꯂꯒꯅꯤ꯫ ꯑꯃꯀꯣꯛ꯫ ꯏꯟꯗꯤꯌꯥꯒꯤ ꯌꯨꯝꯊꯪꯅꯔꯤꯕ ꯂꯩꯕꯥꯛ ꯑꯣꯏꯔꯤꯕ ꯃ꯭ꯌꯥꯟꯃꯥꯔꯗ ꯊꯣꯛꯂꯤꯕ ꯑꯋꯥꯕ ꯃꯁꯛ ꯑꯣꯏꯔꯤꯕ ꯃꯤꯑꯣꯠ ꯃꯤꯅꯩ ꯀꯌꯥꯒꯤ ꯃꯇꯥꯡꯗ ꯁꯣꯂꯤꯗꯥꯔꯤꯇꯤ ꯎꯠꯄ ꯑꯣꯏꯅ ꯉꯁꯤ ꯏꯝꯐꯥꯜꯒꯤ ꯍꯠꯇꯥꯗ ꯂꯩꯕ ꯁ꯭ꯀꯥꯏ ꯚ꯭ꯌꯨ ꯍꯣꯜꯗ All Manipur Muslim Organisation Coordinating Committee, ꯑꯃꯀꯣꯛ ꯃꯅꯤꯄꯨꯔꯅ ꯁꯤꯟꯗꯨꯅ ꯑꯆꯝꯕ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯒ ꯃꯔꯤ ꯂꯩꯅꯅ All Manipur Muslim Organisation Coordinating Committee ꯑꯃꯀꯣꯛꯀꯤ president SM ꯖꯂꯥꯜꯅ ꯐꯣꯡꯗꯣꯛꯈꯤꯕꯗ, ꯃ꯭ꯌꯥꯟꯃꯥꯔꯒꯤ ꯃꯤꯆꯝꯁꯤꯡꯗ ꯅꯣꯡꯃꯩ ꯀꯥꯞꯁꯤꯟꯗꯨꯅ ꯃꯤꯅꯨꯡꯁꯤ ꯂꯩꯇꯅ ꯍꯥꯠꯇꯣꯛꯄꯤꯕ ꯑꯃꯗꯤ ꯃꯈꯜ ꯀꯌꯥꯒꯤ ꯆꯩꯊꯦꯡ ꯄꯤꯗꯨꯅ ꯑꯣꯠꯄꯤ ꯅꯩꯕꯤꯔꯤꯕ ꯊꯧꯑꯣꯡ ꯑꯁꯤ ꯃꯤꯑꯣꯏꯕꯒꯤ ꯍꯛ ꯈꯣꯡꯒꯥꯎꯅꯕꯅꯤ꯫ ꯑꯁꯤꯒꯨꯝꯕ ꯀꯌꯥ ꯑꯁꯤꯒꯤ ꯃꯥꯌꯣꯛꯇ ꯃꯥꯂꯦꯝꯒꯤ ꯊꯥꯛꯇ ꯈꯨꯗꯛꯇꯒꯤ ꯊꯤꯡꯕꯤꯅꯕ ꯌꯨꯅꯥꯏꯇꯦꯗ ꯅꯦꯁꯟ ꯑꯣꯔꯒꯅꯥꯏꯖꯦꯁꯟ ꯑꯃꯗꯤ ꯏꯟꯗꯤꯌꯥ ꯒꯚꯔꯟꯃꯦꯟꯠꯗ ꯑꯏꯕ ꯆꯦꯔꯣꯜ ꯊꯥꯗꯨꯅ ꯋꯥꯀꯠꯂꯒꯅꯤ꯫ ꯃ꯭ꯌꯥꯟꯃꯥꯔꯒꯤ ꯑꯋꯥꯕ ꯇꯥꯔꯕ ꯃꯤꯌꯥꯝꯒꯤꯗꯃꯛ ꯃꯥꯂꯦꯝꯒꯤ ꯃꯐꯝ ꯈꯨꯗꯤꯡꯗ ꯆꯠꯊꯔꯛꯄ ꯍ꯭ꯌꯨꯃꯦꯟ ꯔꯥꯏꯠ ꯈꯣꯡꯒꯥꯎꯅꯕꯒꯤ ꯇꯝꯊꯤꯕ ꯊꯧꯗꯣꯛꯁꯤꯡꯒꯤ ꯃꯥꯌꯣꯛꯇ ꯂꯨꯞ ꯑꯁꯤꯅ ꯂꯦꯞꯀꯅꯤ꯫ ꯑꯁꯤꯒꯨꯝꯕ ꯑꯋꯥꯕ ꯇꯥꯔꯕ ꯃ꯭ꯌꯥꯟꯃꯥꯔ ꯄ꯭ꯔꯖꯥꯁꯤꯡꯒꯤꯗꯃꯛ ꯃꯅꯤꯄꯨꯔ ꯒꯚꯔꯟꯃꯦꯟꯠꯅꯁꯨ ꯂꯦꯞꯂꯤ ꯍꯥꯏꯈꯤꯕ ꯋꯥꯐꯝꯁꯨ ꯌꯥꯝꯅ ꯊꯥꯒꯠꯅꯤꯡꯉꯥꯏꯅꯤ꯫ ꯂꯩꯕꯥꯛ ꯑꯁꯤꯗ ꯁꯤꯚꯤꯂꯤꯌꯟ ꯀꯌꯥꯕꯨ ꯂꯥꯟꯖꯦꯟꯅꯍꯟꯗꯨꯅ ꯃꯤꯑꯣꯏꯕꯒꯤ ꯋꯥꯈꯜ ꯆꯦꯟꯗ꯭ꯔꯕ ꯃ꯭ꯌꯥꯟꯃꯥꯔ ꯑꯣꯊꯣꯔꯤꯇꯤꯒꯤ ꯃꯊꯛꯇ ꯃꯥꯂꯦꯝꯒꯤ ꯂꯩꯕꯥꯛꯁꯤꯡꯅ ꯑꯊꯨꯕꯗ ꯑꯈꯟꯅꯕ ꯃꯤꯠꯌꯦꯡ ꯆꯪꯕ ꯇꯉꯥꯏ ꯐꯗ꯭ꯔꯦ ꯍꯥꯏꯈꯤ꯫ ꯃꯍꯥꯛꯅ ꯍꯥꯏ, ꯊꯋꯥꯏ ꯍꯤꯡꯖꯅꯕ ꯊꯋꯥꯏ ꯀꯟꯕꯤꯌꯨ ꯍꯥꯏꯗꯨꯅ ꯆꯦꯟꯁꯤꯜꯂꯛꯄ ꯃꯤꯑꯣꯏꯁꯤꯡꯕꯨ ꯆꯪꯖꯐꯝ ꯄꯤꯕ ꯍꯥꯏꯕꯁꯤ ꯃꯤꯑꯣꯏꯕ ꯑꯃ ꯑꯣꯏꯕꯒꯤ ꯇꯧꯐꯝ ꯊꯣꯛꯄ ꯊꯕꯛꯅꯤ꯫ ꯃꯔꯝ ꯑꯁꯤꯅ ꯑꯋꯥꯕ ꯇꯥꯔꯤꯕ ꯃ꯭ꯌꯥꯟꯃꯥꯔ ꯃꯤꯌꯥꯝꯒꯤꯗꯃꯛ ꯃꯤꯑꯣꯏꯕ ꯃꯁꯦꯜꯒꯤ ꯑꯣꯏꯕ ꯇꯧꯐꯝ ꯊꯣꯛꯄ ꯈꯔꯗꯤ ꯇꯧꯒꯗꯕꯅꯤ ꯍꯥꯏꯕꯒꯤ ꯋꯥꯈꯜꯂꯣꯟꯗ ꯂꯩꯕꯥꯛ ꯑꯁꯤꯒꯤ ꯃꯥꯌꯣꯛꯇ UNOꯗ ꯆꯦꯔꯣꯜ ꯊꯥꯗꯨꯅ ꯋꯥꯀꯠꯅꯅꯕꯒꯤ ꯐꯤꯔꯦꯞ ꯑꯁꯤ ꯂꯨꯞ ꯑꯁꯤꯅ ꯂꯧꯔꯤꯕꯅꯤ꯫ ꯃ꯭ꯌꯥꯟꯃꯥꯔ ꯑꯣꯊꯣꯔꯤꯇꯤꯒꯤ ꯑꯁꯤꯒꯨꯝꯕ ꯃꯤꯅꯨꯡꯁꯤ ꯂꯩꯇꯕ ꯊꯧꯑꯣꯡ ꯑꯁꯤꯒꯤ ꯃꯥꯌꯣꯛꯇ ꯃꯥꯂꯦꯝꯒꯤ ꯃꯤꯌꯥꯝꯅꯁꯨ ꯑꯃꯠꯇ ꯑꯣꯏꯅ ꯂꯦꯞꯇꯨꯅ ꯃꯤꯅꯨꯡꯁꯤ ꯂꯩꯇꯕ ꯃꯤꯍꯥꯠꯄꯁꯤꯡ ꯑꯁꯤ ꯈꯨꯗꯛꯇꯒꯤ ꯂꯦꯞꯅꯕ ꯈꯣꯜꯂꯥꯎ ꯂꯧꯃꯤꯟꯅꯔꯁꯤ ꯍꯥꯏꯅꯁꯨ ꯃꯍꯥꯛꯅ ꯐꯣꯡꯗꯣꯔꯛꯈꯤ꯫ ꯊꯧꯔꯝ ꯑꯗꯨꯗ ꯃꯅꯤꯄꯨꯔ ꯁ꯭ꯇꯦꯠ ꯍꯖ ꯀꯃꯤꯇꯤꯒꯤ ꯆꯤꯌꯔꯃꯦꯟ ꯑꯜꯍꯥꯖ ꯃꯧꯂꯥꯅꯥ ꯑꯕꯗꯨꯜ ꯁꯂꯥꯝ, ꯈꯦꯇ꯭ꯔꯤꯒꯥꯎ ꯖꯤꯂꯥ ꯄꯔꯤꯁꯠ ꯃꯨꯍꯝꯃꯗ ꯅꯖꯔꯨꯜ ꯏꯁꯂꯥꯝ, UMMWDOꯒꯤ ꯄ꯭ꯔꯦꯁꯤꯗꯦꯟꯠ ꯑꯟꯋꯥꯔꯤ ꯅꯨꯔꯖꯍꯥꯟ ꯑꯃꯁꯨꯡ MMWDOꯒꯤ ꯄ꯭ꯔꯦꯁꯤꯗꯦꯟꯠ ꯁꯤꯇꯥꯔꯥ ꯕꯦꯒꯝꯅ ꯄ꯭ꯔꯦꯁꯤꯗꯤꯌꯝ ꯃꯦꯝꯕꯔ ꯑꯣꯏꯅ ꯁꯔꯨꯛ ꯌꯥꯈꯤ꯫ ꯐ꯭ꯔꯦꯟꯁꯤꯞ ꯆꯦꯡꯒꯣꯜꯒꯤ ꯃꯈꯥ ꯊꯪꯕ ꯁꯔꯨꯛꯁꯤꯡ ꯁꯛꯈꯪꯗꯕꯁꯤꯡꯅ ꯂꯥꯃꯩ ꯊꯥꯔꯝꯂꯦ꯫ ꯑꯦꯁꯣꯁꯤꯌꯦꯁꯟ꯫ ꯆꯤꯡꯈꯩ ꯆꯤꯡ ꯔꯤꯖꯥꯔꯚ ꯐꯣꯔꯦꯁꯠꯀꯤ ꯃꯅꯨꯡ ꯆꯟꯕ ꯇꯦꯟꯁꯤꯠ ꯆꯦꯡꯒꯣꯜꯒꯤ ꯃꯈꯥ ꯊꯪꯕ ꯁꯔꯨꯛꯁꯤꯡꯗ ꯉꯔꯥꯡ ꯁꯛꯈꯪꯗꯕ ꯃꯤꯑꯣꯏ ꯈꯔꯅ ꯂꯝꯃꯩ ꯊꯥꯔꯝꯕꯗꯒꯤ ꯄꯥꯛ ꯁꯟꯅ ꯑꯃꯥꯡ ꯑꯇꯥ ꯊꯣꯛꯈ꯭ꯔꯦ ꯍꯥꯏꯅ ꯏꯁꯇꯔꯟ ꯁ꯭ꯄꯣꯔꯇꯤꯡ ꯑꯦꯁꯣꯁꯤꯌꯦꯁꯟꯒꯤ ꯆꯦꯔꯣꯜ ꯑꯃꯅ ꯍꯥꯏꯔꯦ꯫ ꯆꯦꯔꯣꯜ ꯑꯁꯤꯅ ꯍꯥꯏ, ꯑꯁꯤꯒꯨꯝꯕ ꯂꯝꯃꯩ ꯊꯥꯗꯨꯅ ꯆꯦꯡꯒꯣꯜ ꯑꯁꯤꯕꯨ ꯃꯥꯡ ꯇꯥꯛꯅꯅꯕ ꯍꯣꯠꯅꯔꯝꯂꯤꯕ ꯃꯤꯑꯣꯏꯁꯤꯡ ꯑꯁꯤꯒꯤ ꯃꯊꯛꯇ ꯃꯇꯤꯛ ꯆꯥꯕ ꯑꯥꯏꯟꯒꯤ ꯑꯣꯏꯕ ꯆꯩꯔꯥꯛ ꯂꯧꯈꯠꯄꯤꯅꯕ ꯑꯄꯤꯜ ꯇꯧꯔꯗꯨꯅ ꯉꯔꯥꯡ ꯊꯣꯛꯈꯤꯕ ꯃꯩ ꯆꯥꯛꯄꯒꯤ ꯊꯧꯗꯣꯛ ꯑꯗꯨ ꯏꯝꯐꯥꯜ ꯏꯁ JNV ꯂꯩꯔꯤꯕ ꯁꯔꯨꯛꯇꯒꯤ ꯀꯅꯥꯒꯨꯝꯕ ꯃꯤꯑꯣꯏ ꯈꯔꯅ ꯅꯨꯡꯊꯤꯜ ꯄꯨꯡ 12 ꯃꯤꯅꯤꯠ 10ꯔꯣꯝ ꯇꯥꯕꯗꯒꯤ ꯃꯩ ꯊꯥꯕ ꯍꯧꯔꯝꯕꯅꯤ꯫ ꯆꯦꯔꯣꯜ ꯑꯁꯤꯅ ꯍꯥꯏ, ꯃꯐꯝ ꯑꯁꯤꯗ ꯃꯩ ꯆꯥꯛꯄ ꯍꯧꯔꯛꯄꯗꯒꯤ ꯐꯣꯔꯦꯁꯠ ꯗꯤꯄꯥꯔꯠꯃꯦꯟꯠ ꯑꯃꯗꯤ ꯃꯅꯤꯄꯨꯔ ꯐꯥꯌꯔ ꯁꯥꯔꯚꯤꯁꯇ ꯃꯇꯝ ꯆꯥꯅ ꯄꯥꯎ ꯄꯤꯕꯗꯒꯤ ꯅꯨꯡꯊꯤꯜ ꯄꯨꯡ 5:30ꯔꯣꯝ ꯇꯥꯔꯛꯄꯗ ꯀꯟꯕ ꯉꯝꯈꯤꯕꯅꯤ꯫ ꯃꯩ ꯆꯥꯛꯂꯛꯄꯒꯤ ꯊꯧꯗꯣꯛ ꯑꯁꯤꯅ JNV ꯑꯁꯤꯒꯤ ꯀꯦꯝꯄꯁ ꯌꯧꯁꯤꯜꯂꯛꯇꯨꯅ ꯄꯥꯛ ꯁꯟꯅ ꯈꯨꯗꯣꯡꯊꯤꯕ ꯑꯣꯏꯔꯝꯕ ꯌꯥꯏ꯫ ꯃꯩ ꯆꯥꯛꯄꯒꯤ ꯊꯧꯗꯣꯛ ꯑꯁꯤꯗ ESA ꯇꯣꯞ ꯑꯋꯥꯡ ꯂꯩꯀꯥꯏꯒꯤ ꯃꯦꯝꯕꯔꯁꯤꯡ ꯑꯃꯗꯤ ꯐꯣꯔꯦꯁꯠ ꯗꯤꯄꯥꯔꯠꯃꯦꯟꯠꯀꯤ ꯑꯣꯊꯣꯔꯤꯇꯤꯁꯤꯡ, ꯐꯥꯌꯔ ꯁꯥꯔꯚꯤꯁꯀꯤ ꯀꯥꯡꯕꯨꯅ ꯂꯝꯃꯩ ꯆꯥꯛꯄ ꯑꯁꯤ ꯁꯟꯗꯣꯔꯛꯄ ꯌꯥꯕ ꯃꯐꯝꯁꯤꯡꯗ ꯈꯨꯗꯛꯀꯤ ꯑꯣꯏꯕ ꯊꯧꯔꯥꯡꯁꯤꯡ ꯂꯧꯈꯠꯍꯧꯕꯗꯒꯤ ꯄꯥꯛ ꯁꯟꯅ ꯑꯃꯥꯡ ꯑꯇꯥ ꯊꯣꯛꯂꯝꯒꯗꯕꯗꯒꯤ ꯀꯟꯕ ꯉꯝꯈꯤꯕꯅꯤ꯫ ꯃꯩ ꯆꯥꯛꯄ ꯑꯁꯤꯅ ꯎꯃꯪꯒꯤ ꯁꯔꯨꯛꯇ ꯂꯝ ꯑꯦꯀꯔ 25ꯔꯣꯝꯒꯤ ꯁꯔꯨꯛ ꯃꯩ ꯆꯥꯛꯇꯨꯅ ꯑꯃꯥꯡ ꯑꯇꯥ ꯊꯣꯛꯈ꯭ꯔꯦ꯫ ꯑꯁꯤꯒꯨꯝꯕ ꯂꯝꯃꯩ ꯊꯥꯕꯒꯤ ꯊꯧꯗꯣꯛ ꯑꯁꯤ ꯃꯈꯥ ꯇꯥꯅ ꯀꯅꯥꯒꯨꯝꯕ ꯃꯤꯑꯣꯏꯁꯤꯡꯅ ꯇꯧꯕꯤꯗꯅꯕ ꯃꯈꯥ ꯇꯥꯅ ꯑꯄꯤꯜ ꯇꯧꯔꯗꯨꯅ ꯂꯝꯃꯩ ꯊꯥꯗꯨꯅ ꯑꯃꯥꯡ ꯑꯇꯥ ꯊꯣꯛꯂꯕ ꯆꯤꯡꯒꯣꯜ ꯑꯁꯤꯗ ꯍꯧꯔꯤꯕ ꯎ ꯄꯥꯝꯕꯤꯁꯤꯡ ꯌꯥꯟꯊꯠꯄ, ꯆꯤꯡ ꯂꯩꯕꯥꯛ ꯀꯣꯠꯄ, ꯂꯝ ꯈꯣꯞꯆꯤꯟꯗꯨꯅ ꯁꯥꯖꯤꯟ ꯈꯣꯞꯆꯤꯟꯕ ꯇꯧꯕ ꯍꯥꯏꯕꯁꯤ ꯑꯥꯏꯟꯒꯤ ꯋꯥꯡꯃꯗꯅꯤ꯫ ꯑꯁꯤꯒꯨꯝꯕ ꯊꯧꯑꯣꯡꯁꯤꯡ ꯑꯁꯤ ꯏꯁꯇꯔꯟ ꯁ꯭ꯄꯣꯔꯇꯤꯡ ꯑꯦꯁꯣꯁꯤꯌꯦꯁꯟ ꯇꯣꯞ ꯑꯋꯥꯡ ꯂꯩꯀꯥꯏꯅ ꯃꯤꯌꯥꯝꯒꯤꯗꯃꯛ ꯂꯦꯞꯇꯅ ꯊꯦꯡꯅꯗꯨꯅ ꯂꯩꯈꯤꯒꯅꯤ ꯍꯥꯏꯅ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯅꯥꯀꯜ ꯑꯃꯔꯣꯝꯗ, CMꯅ ꯀꯔꯞꯁꯟ ꯂꯩꯇꯕ ꯈꯨꯟꯅꯥꯏ ꯑꯣꯏꯍꯟꯁꯤ ꯍꯥꯏꯅ ꯂꯥꯎꯈꯤꯕꯗꯨ ꯊꯕꯛꯇ ꯑꯣꯟꯊꯣꯛꯎ, ꯐꯦꯗꯔꯦꯁꯟ꯫ ꯃꯅꯤꯄꯨꯔ ꯈꯨꯟꯅꯥꯏꯒꯤ ꯍꯧꯔꯛꯂꯤꯕ ꯃꯤꯔꯣꯜꯒꯤ ꯃꯁꯥꯒꯤ ꯐꯤꯔꯦꯞ ꯂꯧꯖꯒꯗꯧꯔꯤꯕ ꯀ꯭ꯂꯥꯁ 12ꯀꯤ ꯃꯔꯨ ꯑꯣꯏꯈ꯭ꯔꯕ ꯁ꯭ꯇꯦꯖꯀꯤ ꯀꯥꯎꯟꯁꯤꯜ ꯑꯁꯤ ꯁ꯭ꯇ꯭ꯔꯤꯝꯂꯥꯏꯟ ꯇꯧꯅꯕ ꯐꯨꯜ ꯆꯥꯔꯖ ꯑꯃ ꯇꯧꯅꯕꯒꯤꯗꯃꯛ ꯂꯩꯉꯥꯛ ꯑꯁꯤꯅ ꯑꯊꯨꯕ ꯊꯕꯛ ꯄꯥꯏꯈꯠꯂꯨ꯫ ꯅꯠꯇ꯭ꯔꯕꯗꯤ ꯇꯨꯡꯒꯤ ꯃꯤꯔꯣꯜ ꯄꯨꯝꯕ ꯀꯔꯞꯁꯟꯗ ꯄꯨꯔꯥ ꯂꯨꯞꯈ꯭ꯔꯒꯅꯤ꯫ CMꯅ ꯀꯔꯞꯁꯟ ꯂꯩꯇꯕ ꯈꯨꯟꯅꯥꯏ ꯑꯣꯏꯍꯟꯁꯤ ꯍꯥꯏꯅ ꯂꯥꯎꯈꯤꯕ ꯑꯗꯨ ꯊꯕꯛꯇ ꯑꯣꯟꯊꯣꯛꯎ ꯍꯥꯏꯅ AISFꯀꯤ ꯆꯦꯔꯣꯜ ꯑꯁꯤꯅ ꯍꯥꯏꯔꯤ꯫ ꯍꯟꯗꯛꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯋꯥꯍꯪ ꯄꯥꯎꯍꯪ ꯇꯧꯗꯨꯅ ꯀꯥꯎꯟꯁꯤꯜ ꯑꯣꯐ ꯍꯥꯌꯔ ꯁꯦꯀꯦꯟꯗꯔꯤ ꯑꯦꯖꯨꯀꯦꯁꯟꯗ ꯅꯤꯌꯝ ꯆꯨꯝꯗꯅ ꯍꯨꯔꯥꯟ ꯂꯅꯥꯗ ꯃꯤꯑꯣꯏ 49 ꯀꯦꯄꯥꯁꯤꯇꯤ ꯂꯧꯁꯤꯜꯂꯝꯕꯒꯤ ꯋꯥꯍꯪꯗ ꯑꯅꯧꯕ ꯃꯤꯅꯤꯁꯇꯔ ꯔꯥꯖꯦꯟꯅ ꯚꯤꯖꯤꯂꯦꯟꯁꯇ ꯊꯤꯖꯤꯜꯍꯜꯂꯒꯅꯤ ꯍꯥꯏꯗꯨꯅ ꯃꯈꯧ ꯄꯣꯡꯅ ꯄꯥꯎꯈꯨꯝ ꯄꯤꯈꯤ꯫ ꯚꯤꯖꯤꯂꯦꯟꯁꯅ ꯊꯤꯖꯤꯟꯕ ꯍꯧꯈ꯭ꯔꯦ, ꯑꯗꯨꯕꯨ ꯊꯤꯖꯤꯜꯂꯤꯉꯩ ꯆꯔꯛꯇ ꯉꯁꯤ ꯑꯃꯨꯛ ꯍꯟꯅ ꯃꯤꯑꯣꯏ 21 ꯂꯧꯔꯒꯅꯤ ꯍꯥꯏꯔꯛꯄꯁꯤ ꯑꯉꯛꯄ ꯑꯃꯅꯤ꯫ ꯀꯥꯎꯟꯁꯤꯜ ꯑꯁꯤ ꯅꯧꯍꯧꯅꯅ ꯁꯦꯝꯗꯣꯛꯇꯨꯅ ꯇ꯭ꯔꯥꯟꯁꯄꯔꯦꯟꯠ ꯑꯣꯏꯕ, ꯀꯔꯞꯇꯦꯗ ꯑꯣꯏꯗꯕ, ꯑꯦꯗꯨꯀꯦꯁꯟꯒꯤ ꯂꯝꯗꯝ ꯑꯃꯗꯤ ꯑꯦꯗꯃꯤꯅꯤꯁꯇ꯭ꯔꯦꯇꯤꯚꯇ ꯅꯤꯌꯝ ꯆꯨꯝꯅ ꯊꯕꯛ ꯇꯧꯒꯗꯕ ꯃꯤꯁꯛꯁꯤꯡ ꯈꯟꯗꯨꯅ ꯃꯒꯨꯟ ꯂꯩꯕ ꯀꯥꯎꯟꯁꯤꯜ ꯑꯃ ꯑꯣꯏꯍꯜꯂꯒ ꯊꯕꯛ ꯍꯧꯍꯜꯂꯝꯂꯕꯗꯤ ꯑꯦꯖꯨꯀꯦꯁꯟ ꯃꯤꯅꯤꯁꯇꯔꯁꯨ ꯊꯥꯒꯠꯅꯔꯝꯒꯗꯕꯅꯤ꯫ ꯑꯗꯨꯕꯨ ꯍꯟꯗꯛꯀꯤ ꯊꯕꯛ ꯈꯨꯇꯧ ꯑꯁꯤꯗꯤ ꯄꯨꯔꯥ ꯈꯦꯠꯅꯔꯦ꯫ ꯍꯪꯂꯛ ꯍꯪꯖꯤꯟꯗ ꯑꯅꯧꯕ ꯀꯥꯎꯟꯁꯤꯜ ꯑꯃ ꯈꯨꯗꯛꯇ ꯁꯦꯝꯈ꯭ꯔꯦ꯫ ꯁꯦꯝꯂꯤꯕ ꯀꯥꯎꯟꯁꯤꯜ ꯑꯗꯨꯗ ꯀꯔꯞꯁꯟꯗ ꯆꯦꯟꯅꯔꯤꯕ ꯈ꯭ꯋꯥꯏꯗꯒꯤ ꯀꯤꯡꯄꯤꯟ ꯑꯣꯏꯔꯤꯕ ꯇꯥꯝ ꯀꯌꯥ ꯐꯝ ꯀꯣꯟꯗꯨꯅ ꯂꯥꯛꯂꯕ ꯍꯧꯖꯤꯛꯁꯨ ꯆꯤꯌꯔꯃꯦꯟ ꯑꯣꯏꯅ ꯃꯣꯍꯤꯟꯗ꯭ꯔꯣ ꯑꯗꯨꯃꯛ ꯐꯝ ꯄꯨꯍꯜꯂꯦ꯫ ꯃꯁꯥꯃꯛꯀꯤ ꯃꯆꯥꯅꯨꯄꯥꯕꯨ ꯊꯕꯛ ꯍꯥꯞꯆꯤꯜꯂꯕ ꯑꯗꯨꯒ ꯑꯇꯣꯞꯄꯅ ꯀꯔꯞꯁꯟ ꯀꯦꯁ ꯀꯌꯥꯗ ꯆꯦꯟꯅꯔꯛꯂꯕ ꯃꯤꯁꯛ ꯑꯁꯤꯕꯨ ꯀꯔꯝꯅ ꯑꯅꯧꯕ ꯃꯤꯅꯤꯁꯇꯔꯅ ꯈꯟꯈꯠꯂꯤꯕꯅꯣ ꯍꯪꯅꯤꯡꯉꯤ꯫ ꯍꯨꯔꯥꯟꯕ ꯃꯁꯥꯗꯨꯗ ꯍꯨꯔꯥꯟꯕꯗꯨ ꯐꯥꯎ ꯍꯥꯏꯔꯤꯕ ꯂꯩꯉꯥꯛ ꯑꯁꯤꯒꯤ ꯊꯧꯑꯣꯡ ꯑꯁꯤ ꯃꯤꯌꯥꯝꯅ ꯁꯨꯛꯌꯥ ꯌꯥꯕ ꯉꯝꯂꯣꯏ꯫ ꯆꯦꯔꯣꯜ ꯑꯁꯤꯅ ꯍꯥꯏ, ꯕꯣꯔꯗ ꯑꯣꯐ ꯑꯦꯖꯨꯀꯦꯁꯟꯅ ꯑꯦꯛꯖꯥꯝ ꯀꯟꯗꯛ ꯇꯧꯔꯤꯕꯁꯤ ꯍꯥꯏ ꯁ꯭ꯀꯨꯜ ꯂꯦꯚꯦꯜꯒꯤ ꯑꯣꯏꯕꯅꯤꯅ ꯃꯍꯩꯔꯣꯏ ꯃꯁꯤꯡ ꯌꯥꯝꯅ ꯍꯦꯜꯂꯦ꯫ ꯃꯍꯩꯔꯣꯏ 50,000ꯒꯤ ꯃꯊꯛꯇꯅꯤ꯫ ꯑꯗꯨꯕꯨ ꯃꯍꯩꯔꯣꯏ 30,000 ꯈꯛ ꯂꯩꯕ ꯀꯥꯎꯟꯁꯤꯜꯗ ꯏꯝꯄ꯭ꯂꯣꯌꯤ ꯃꯁꯤꯡ 166 ꯂꯩꯔꯦ꯫ ꯕꯣꯔꯗꯇꯗꯤ 88 ꯈꯛꯇꯪꯅ ꯆꯥꯎꯈ꯭ꯔꯕ ꯑꯦꯛꯖꯥꯝꯁꯤꯡ ꯑꯗꯨ ꯀꯟꯗꯛ ꯇꯧꯔꯦ꯫ 166 ꯂꯩꯕꯒꯤ ꯃꯊꯛꯇ 21 ꯑꯃꯒ ꯑꯃꯨꯛ ꯍꯥꯞꯄ ꯇꯥꯔꯕꯗꯤ 187 ꯑꯣꯏꯔꯒꯅꯤ꯫ ꯃꯁꯤꯕꯨ ꯑꯟꯑꯦꯝꯄ꯭ꯂꯣꯏꯃꯦꯟꯠ ꯁꯣꯜꯚ ꯇꯧꯅꯕ꯭ꯔꯥ ꯅꯠꯇ꯭ꯔꯒꯅ ꯋꯥꯅꯣꯝꯁꯦꯟ ꯇꯥꯟꯅꯕ꯭ꯔꯥ ꯍꯥꯏꯅ ꯍꯪꯂꯗꯨꯅ ꯀꯥꯎꯟꯁꯤꯜꯅ ꯀꯔꯃꯆꯥꯔꯤꯅ ꯋꯥꯏ ꯆꯥꯏꯔꯦ, ꯃꯈꯣꯏꯒꯤ ꯐꯝꯐꯝ ꯄꯤꯅꯕ ꯕꯤꯜꯗꯤꯡ ꯁꯥꯕ ꯇꯥꯔꯦ꯫ ꯍꯨꯔꯥꯟꯕꯅ ꯃꯀꯣꯟ ꯁꯥꯔꯤꯕ ꯀꯥꯎꯟꯁꯤꯜ ꯑꯁꯤꯗ ꯂꯨꯆꯤꯡꯕꯁꯤꯡꯗꯨꯅ ꯍꯥꯏꯍꯠꯄ ꯌꯥꯅꯅꯕ ꯁꯦꯟꯐꯝ ꯀꯌꯥ ꯃꯍꯩꯔꯣꯏ ꯈꯨꯟꯅꯥꯏꯗꯒꯤ ꯑꯇꯠꯄ ꯂꯩꯇꯅ ꯈꯣꯝꯒꯠꯂꯦ꯫ ꯍꯥꯟꯅ ꯂꯧꯔꯝꯕ ꯁꯦꯟꯐꯝꯗꯒꯤ ꯆꯥꯗ 100ꯗꯒꯤ 300ꯒꯤ ꯆꯥꯡꯗ ꯍꯦꯟꯒꯠꯅ ꯂꯧꯔꯦ꯫ ꯈꯨꯗꯝ ꯑꯣꯏꯅ, ꯔꯤꯀꯣꯒꯅꯤꯁꯟ ꯐꯤ ꯍꯥꯏꯕꯁꯤ ꯍꯥꯟꯅ ꯁꯨꯛꯂꯧ ꯂꯧꯔꯝꯗꯕꯅꯤ, ꯑꯗꯨꯕꯨ ꯃꯃꯥꯡ ꯆꯍꯤ ꯈꯔꯗ ꯁꯦꯝꯂꯒ ꯂꯨꯄꯥ 6,000 ꯈꯛ ꯂꯧꯔꯝꯃꯦ꯫ ꯑꯗꯨꯕꯨ ꯍꯟꯗꯛ ꯂꯨꯄꯥ 15,000 ꯌꯧꯔꯦ꯫ ꯑꯦꯛꯖꯥꯝ ꯐꯤ ꯂꯨꯄꯥ 2,000 ꯈꯛ ꯍꯦꯟꯅꯗꯪ ꯂꯧꯔꯝꯕꯗꯨ ꯂꯨꯄꯥ 5,500 ꯍꯦꯟꯅ ꯂꯧꯔꯦ꯫ ꯃꯁꯤ ꯃꯍꯩꯔꯣꯏ ꯍꯥꯠꯅꯅꯕ ꯊꯧꯁꯤꯜꯅꯤ꯫ ꯂꯥꯏꯔꯕ ꯃꯍꯩ ꯇꯝꯍꯜꯂꯅꯨ, ꯏꯅꯥꯛ ꯈꯨꯟꯕ ꯃꯃꯥ ꯃꯄꯥ ꯈꯛꯇꯪꯒꯤ ꯃꯆꯥꯁꯤꯡ ꯃꯍꯩ ꯇꯝꯍꯜꯂꯨ ꯍꯥꯏꯕꯗꯨ ꯑꯣꯏꯔꯦ꯫ ꯁꯦꯜ ꯊꯨꯝꯗ ꯑꯋꯥꯕ ꯏꯃꯨꯡꯒꯤ ꯑꯉꯥꯡꯁꯤꯡꯗꯒꯤ ꯄꯥꯔꯃꯤꯁꯟ ꯐꯤ ꯃꯈꯜ ꯑꯅꯤ ꯂꯨꯄꯥ 1,200, ꯂꯨꯄꯥ 1,200 ꯂꯧꯔꯤꯕꯁꯤ ꯑꯉꯛꯄꯅꯤ꯫ ꯑꯣꯔꯤꯖꯤꯅꯦꯜ ꯃꯥꯔꯛꯁꯤꯠ ꯐꯤ ꯑꯃꯁꯨꯡ ꯑꯣꯔꯤꯖꯤꯅꯦꯜ ꯐꯤ ꯂꯨꯄꯥ 400 ꯑꯃꯁꯨꯡ 550 ꯂꯧꯔꯤꯕꯁꯤꯅ ꯀꯔꯤꯒꯤꯅꯣ ꯍꯥꯏꯅ ꯍꯪꯂꯗꯨꯅ ꯐꯤ ꯃꯌꯥꯝꯁꯤꯅ ꯃꯍꯩꯔꯣꯏꯁꯤꯡꯗ ꯑꯀꯤꯕ ꯄꯣꯛꯍꯜꯂꯦ꯫ ꯃꯍꯩ ꯍꯩꯍꯟꯕꯅ ꯃꯔꯨ ꯑꯣꯏꯍꯟꯒꯗꯕꯗꯨ ꯈꯥꯏꯒꯠꯄꯅ ꯍꯦꯟꯅ ꯃꯔꯨ ꯑꯣꯏꯍꯜꯂꯦ, ꯃꯁꯤꯕꯨ ꯈꯨꯗꯛꯇ ꯇꯣꯛꯀꯗꯕꯅꯤ ꯍꯥꯏꯅꯁꯨ ꯆꯦꯔꯣꯜ ꯑꯁꯤꯅ ꯃꯈꯥ ꯇꯥꯔꯤ꯫ ꯀ꯭ꯂꯥꯁ ꯇꯧꯗ꯭ꯔꯦ ꯍꯥꯏꯅ ꯂꯥꯟꯅ ꯁꯟꯗꯣꯔꯛꯄ ꯂꯥꯏꯕꯛ ꯊꯤꯕꯅꯤ, ꯑꯣꯖꯥꯁꯤꯡ꯫ ꯀꯣꯚꯤꯗ-19ꯅ ꯃꯔꯝ ꯑꯣꯏꯗꯨꯅ ꯀ꯭ꯂꯥꯁ ꯇꯧꯍꯧꯗꯕꯁꯤꯡ ꯐꯨꯒꯠꯇꯨꯅ ꯀ꯭ꯂꯥꯁ ꯇꯧꯔꯤꯕ ꯅꯥꯎꯔꯦꯝ ꯕꯤꯔ ꯍꯔꯤ ꯀꯣꯂꯦꯖꯀꯤ ꯑꯣꯖꯥꯁꯤꯡꯕꯨ ꯀ꯭ꯂꯥꯁ ꯇꯧꯗ꯭ꯔꯦ ꯍꯥꯏꯅ ꯃꯤꯑꯣꯏ ꯈꯔꯅ ꯂꯥꯟꯅ ꯐꯣꯡꯗꯣꯔꯛꯄ ꯑꯁꯤ ꯂꯥꯏꯕꯛ ꯊꯤꯕꯅꯤ ꯍꯥꯏꯅ ꯀꯣꯂꯦꯖ ꯑꯁꯤꯒꯤ ꯄꯣꯂꯤꯇꯤꯀꯦꯜ ꯁꯥꯏꯟꯁ ꯗꯤꯄꯥꯔꯠꯃꯦꯟꯠꯀꯤ ꯍꯦꯗ ꯅꯤꯡꯊꯧꯖꯝ ꯁꯣꯔꯣꯙꯣꯅꯤꯅ ꯐꯣꯡꯗꯣꯛꯈ꯭ꯔꯦ꯫ ꯋꯥꯐꯝ ꯑꯁꯤ ꯉꯁꯤ ꯀꯣꯂꯦꯖ ꯑꯁꯤꯗ ꯄꯥꯡꯊꯣꯛꯄ ꯄꯥꯎꯃꯤꯁꯤꯡꯒ ꯎꯅꯕ ꯑꯃꯗ ꯃꯍꯥꯛꯅ ꯐꯣꯡꯗꯣꯛꯈꯤꯕꯅꯤ꯫ ꯄꯥꯎꯃꯤꯁꯤꯡꯒ ꯎꯅꯕ ꯑꯗꯨꯗ ꯋꯥ ꯉꯥꯡꯂꯗꯨꯅ ꯅꯤꯡꯊꯧꯖꯝ ꯁꯣꯔꯣꯙꯣꯅꯤꯅ ꯍꯥꯏ, ꯀꯣꯂꯦꯖ ꯑꯁꯤꯒꯤ ꯃꯍꯩꯔꯣꯏꯁꯤꯡ ꯌꯥꯏꯐꯅꯕꯒꯤꯗꯃꯛ ꯆꯍꯤ 2 ꯍꯦꯟꯅ ꯇꯂꯕ ꯐꯪꯗ꯭ꯔꯕ ꯑꯣꯖꯥꯁꯤꯡꯅ ꯃꯍꯩꯔꯣꯏꯁꯤꯡꯒꯤꯗꯃꯛ ꯑꯋꯥꯕ ꯄꯨꯝꯅꯃꯛ ꯊꯥꯗꯣꯛꯇꯨꯅ ꯉꯁꯤ ꯐꯥꯎꯕ ꯀ꯭ꯂꯥꯁ ꯇꯧꯗꯨꯅ ꯂꯥꯛꯂꯦ꯫ ꯀꯣꯂꯦꯖꯗ ꯀ꯭ꯂꯥꯁ ꯇꯧꯔꯤꯕ ꯑꯁꯤ ꯀꯔꯤꯁꯨ ꯈꯪꯗꯕ ꯃꯤꯑꯣꯏ ꯈꯔꯅ ꯃꯁꯥꯒꯤ ꯑꯄꯥꯝꯕꯅ ꯃꯥꯡ ꯊꯥꯔꯒ ꯍꯥꯏꯅꯤꯡꯏ ꯍꯥꯏꯗꯨꯅ ꯀ꯭ꯂꯥꯁ ꯇꯧꯔꯤꯕ ꯑꯣꯖꯥꯁꯤꯡꯕꯨ ꯀ꯭ꯂꯥꯁ ꯇꯧꯗ꯭ꯔꯦ ꯍꯥꯏꯅ ꯃꯤꯌꯥꯝꯗ ꯂꯥꯟꯅ ꯁꯟꯗꯣꯛꯄ ꯑꯁꯤ ꯂꯥꯏꯕꯛ ꯊꯤꯕꯅꯤ꯫ ꯃꯈꯥ ꯇꯥꯅ ꯑꯁꯤꯒꯨꯝꯕ ꯊꯕꯛ ꯑꯁꯤ ꯑꯃꯨꯛ ꯍꯟꯅ ꯇꯧꯕꯤꯒꯅꯨ꯫ ꯑꯇꯣꯞꯄ ꯄꯥꯎ ꯑꯃꯗꯅ, ꯅꯨꯄꯤ ꯄꯨꯂꯤꯁ ꯑꯃꯕꯨ ꯗ꯭ꯌꯨꯇꯤ ꯃꯇꯝꯗ ꯕ꯭ꯔꯦꯁ ꯐꯤꯗꯤꯡ ꯇꯧꯕꯒꯤꯗꯃꯛ ꯁꯦꯅꯤꯌꯔ ꯑꯣꯐꯤꯁꯤꯌꯦꯜ ꯑꯃꯅ ꯏꯀꯥꯏꯕ ꯄꯤꯈ꯭ꯔꯦ꯫ ꯀꯝꯕꯣꯗꯤꯌꯟ ꯅꯨꯄꯤ ꯄꯨꯂꯤꯁ ꯑꯃꯕꯨ ꯗ꯭ꯌꯨꯇꯤ ꯃꯅꯨꯡꯗ ꯕ꯭ꯔꯦꯁ ꯐꯤꯗꯤꯡ ꯇꯧꯕꯒꯤꯗꯃꯛ ꯃꯍꯥꯛꯀꯤ ꯁꯦꯅꯤꯌꯔꯅ ꯏꯀꯥꯏꯕ ꯄꯤꯈ꯭ꯔꯦ꯫ ꯁꯦꯅꯤꯌꯔ ꯑꯗꯨꯅ ꯃꯍꯥꯛꯄꯨ ꯀꯝꯕꯣꯗꯤꯌꯟ ꯅꯨꯄꯤꯁꯤꯡ ꯑꯃꯁꯨꯡ ꯄꯨꯂꯤꯁ ꯐꯣꯔꯁꯀꯤ ꯏꯖꯠ ꯁꯣꯛꯍꯟꯕꯒꯤꯗꯃꯛ ꯄꯕ꯭ꯂꯤꯛ ꯑꯦꯄꯣꯂꯣꯖꯤ ꯇꯧꯅꯕ ꯍꯥꯏꯈꯤ꯫ ꯋꯥꯐꯝ ꯑꯁꯤ ꯁꯤꯊꯣꯡ ꯁꯣꯈꯥꯒꯤ ꯐꯣꯇꯣ ꯑꯗꯨꯒ ꯂꯣꯏꯅꯅ ꯁꯣꯁꯤꯌꯦꯜ ꯃꯤꯗꯤꯌꯥꯗ ꯚꯥꯏꯔꯦꯜ ꯑꯣꯏꯈꯤꯕꯒ ꯂꯣꯏꯅꯅ ꯀꯝꯕꯣꯗꯤꯌꯟ ꯋꯨꯃꯦꯟ ꯑꯃꯁꯨꯡ ꯄꯨꯂꯤꯁ ꯐꯣꯔꯁ ꯃꯅꯨꯡꯗ ꯑꯆꯧꯕ ꯗꯤꯕꯦꯠ ꯑꯃꯒꯤ ꯃꯩ ꯍꯧꯔꯛꯂꯦ꯫ ꯁꯤꯚꯤꯜ ꯁꯣꯁꯥꯏꯇꯤ 39ꯅ ꯁꯥꯕ ꯒ꯭ꯔꯨꯞ ꯑꯃꯅ ꯅꯨꯡꯉꯥꯏꯇꯕ ꯋꯥꯐꯝ ꯑꯁꯤꯒꯤꯗꯃꯛ ꯃꯊꯛ ꯊꯣꯡꯕ ꯑꯣꯐꯤꯁꯥꯔ ꯑꯗꯨ ꯑꯍꯥꯟꯕ ꯑꯣꯏꯅ ꯑꯣꯐꯤꯁꯀꯤ ꯅꯨꯄꯤ ꯑꯗꯨꯗ ꯂꯥꯜꯂꯦ ꯍꯥꯏꯖꯅꯕ ꯍꯥꯏꯈ꯭ꯔꯦ꯫ ꯋꯨꯃꯦꯟꯁ ꯑꯦꯐꯤꯌꯔ ꯃꯤꯅꯤꯁꯇ꯭ꯔꯤꯕꯨꯁꯨ ꯖꯦꯟꯗꯔ ꯕꯦꯁ ꯚꯥꯏꯑꯣꯂꯦꯟꯁ ꯑꯁꯤ ꯌꯦꯡꯁꯤꯟꯗꯕꯒꯤꯗꯃꯛ ꯀ꯭ꯔꯤꯇꯤꯁꯥꯏꯖ ꯇꯧꯈ꯭ꯔꯦ꯫ ꯀꯝꯕꯣꯗꯤꯌꯥ ꯒꯚꯔꯟꯃꯦꯟꯠꯅ ꯊꯕꯛ ꯇꯧꯔꯤꯕ ꯃꯃꯥꯁꯤꯡꯒꯤ ꯔꯥꯏꯠ ꯀꯟꯒꯗꯕꯅꯤ꯫ ꯑꯅꯛꯄꯗ ꯆꯥꯏꯜ ꯀꯦꯌꯔ ꯏꯀ꯭ꯋꯤꯞꯃꯦꯟꯠ ꯐꯪꯍꯟꯕꯒ ꯂꯣꯏꯅꯅ ꯕ꯭ꯔꯦꯁ ꯐꯤꯗꯤꯡ ꯕ꯭ꯔꯦꯛ ꯇꯣꯂꯣꯞꯀ ꯂꯣꯏꯅꯅ ꯄꯤꯕ ꯍꯥꯏꯕꯁꯤ ꯋꯥꯔꯀꯤꯡ ꯃꯗꯔꯁꯤꯡꯒꯤ ꯔꯥꯏꯠꯅꯤ ꯍꯥꯏꯅ ꯀꯝꯄꯦꯅꯔꯁꯤꯡꯅ ꯍꯥꯏꯔꯤ꯫ ꯅꯥꯀꯜ ꯑꯃꯔꯣꯝꯗꯁꯨ, UKꯒꯤ ꯄꯨꯂꯤꯁ ꯑꯣꯐꯤꯁꯥꯔ ꯑꯃ ꯆꯍꯤ 33ꯒꯤ ꯅꯨꯄꯤ ꯑꯃ ꯐꯥꯔꯒ ꯍꯥꯠꯄꯗ ꯆꯦꯟꯅꯔꯝꯂꯦ꯫ ꯁꯥꯔꯥ ꯏꯚꯥꯔꯠ ꯁꯥꯎꯊ ꯂꯟꯗꯟꯗ ꯃꯍꯥꯛꯀꯤ ꯃꯔꯨꯞ ꯑꯃꯒꯤ ꯌꯨꯝꯗꯒꯤ ꯃꯥꯔꯆ 3ꯗ ꯈꯣꯡꯅ ꯍꯟꯈꯤꯕꯗꯒꯤ ꯊꯤꯕ ꯈꯪꯗꯅ ꯂꯩꯔꯛꯈꯤꯕꯅꯤ꯫ ꯃꯍꯥꯛꯀꯤ ꯑꯁꯤꯕ ꯍꯛꯆꯥꯡ ꯂꯟꯗꯟꯒꯤ ꯃꯄꯥꯟꯗ ꯂꯩꯕ ꯎꯃꯪ ꯑꯃꯗꯒꯤ ꯄꯨꯂꯤꯁꯅ ꯌꯨꯝꯁꯀꯩꯁ ꯅꯨꯃꯤꯠꯇ ꯐꯪꯈꯤ꯫ ꯕ꯭ꯔꯤꯇꯤꯁ ꯄꯨꯂꯤꯁ ꯑꯣꯐꯤꯁꯥꯔ ꯑꯃ ꯀꯦꯁ ꯑꯁꯤꯗ ꯆꯦꯟꯅꯩ ꯍꯥꯏꯔꯦ꯫ ꯀꯣꯟꯁꯇꯦꯕꯜ ꯋꯦꯟ ꯀꯥꯎꯖꯤꯟꯁ, ꯆꯍꯤ 48 ꯁꯨꯔꯕ ꯗꯤꯄ꯭ꯂꯣꯃꯦꯇꯤꯛ ꯕꯤꯜꯗꯤꯡ ꯒꯥꯔꯗ ꯑꯃ, ꯋꯥꯐꯝ ꯑꯁꯤꯒ ꯃꯔꯤ ꯂꯩꯅꯅ ꯀꯣꯔꯠ ꯀꯥꯔꯒꯅꯤ꯫ ꯃꯍꯥꯛꯀꯤ ꯀꯦꯁ ꯑꯁꯤꯅ ꯃꯔꯝ ꯑꯣꯏꯔꯒ ꯕ꯭ꯔꯤꯇꯤꯁ ꯅꯨꯄꯤꯁꯤꯡꯅ ꯑꯍꯤꯡꯒꯤ ꯃꯇꯝꯗ ꯃꯊꯟꯇ ꯆꯠꯄ ꯀꯤꯅꯔꯦ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫